ꯍꯥꯏ ꯃꯌꯥꯝ ꯑꯍꯥꯟꯕꯗ ꯇꯔꯥꯝꯅ ꯑꯣꯛꯆꯔꯤ ꯂꯣꯏꯅꯅ ꯏꯀꯣꯛꯅꯣꯅ ꯈꯨꯔꯨꯝꯖꯔꯤ ꯑꯩꯒꯤ ꯉꯁꯤ ꯏꯟꯁꯥꯡ ꯃꯊꯦꯜꯗꯤ ꯂꯩꯖꯔꯦ ꯃꯌꯥꯝ ꯁꯤꯗ ꯀꯣꯕꯤ ꯐꯨꯜ ꯀꯣꯕꯤꯒ ꯃꯣꯇꯣꯔꯒ ꯉꯧꯕ ꯑꯃ ꯃꯣꯇꯣꯔ ꯎꯇꯤ ꯑꯃ ꯁꯤꯒ ꯁꯤꯡꯖꯨ ꯑꯃ ꯁꯂꯥꯗ ꯕꯤꯠꯀ ꯒꯥꯖꯔꯒ ꯕꯣꯔꯥ ꯑꯃ ꯑꯗꯩ ꯉꯥꯔꯤ ꯚꯖꯥ ꯑꯃ ꯆꯝꯐꯨꯠ ꯄꯥꯄꯣꯔ ꯍꯪꯒꯥꯝ ꯊꯣꯡꯕ ꯃꯌꯥꯝ ꯍꯪꯒꯥꯝ ꯂꯣꯏꯁꯤꯜꯂꯛꯑꯦ ꯑꯗꯨꯅ ꯍꯪꯒꯥꯝꯁꯦ ꯈꯔ ꯇꯣꯏꯅ ꯆꯥꯅꯔꯁꯤ ꯏꯆꯤꯟꯅꯥꯎ ꯃꯌꯥꯝ ꯑꯗꯨꯗꯤ ꯑꯩ ꯂꯥꯏꯒꯤ ꯊꯥꯗꯣꯛ ꯀꯠꯆꯔꯒꯦ ꯂꯥꯏꯒꯤꯁꯤꯒ ꯊꯝꯖꯔꯒꯦ ꯃꯌꯥꯝ ꯀꯠꯆꯔꯒꯦ ꯏꯆꯤꯟꯅꯥꯎ ꯃꯌꯥꯝꯅ ꯑꯩꯒꯤ ꯆꯦꯅꯦꯜꯁꯤꯕꯨ ꯂꯥꯏꯛ ꯁꯤꯌꯔ ꯀꯣꯃꯦꯟ ꯇꯧꯕꯤꯌꯨ ꯑꯅꯧꯕ ꯏꯆꯤꯟꯅꯥꯎ ꯃꯌꯥꯝ ꯁꯕꯁꯀ꯭ꯔꯥꯏꯕ ꯇꯧꯕ ꯀꯥꯎꯕꯤꯒꯅꯨ ꯑꯗꯨꯗꯤ ꯏꯆꯤꯟꯅꯥꯎ ꯃꯌꯥꯝ ꯆꯥꯕ ꯍꯧꯔꯁꯤ ꯑꯅꯧꯕ ꯆꯍꯤꯅ ꯂꯥꯛꯄꯁꯤꯒ ꯍꯪꯒꯥꯝ ꯆꯝꯐꯨꯠ ꯇꯣꯏꯅ ꯆꯥꯖꯔꯒꯦ ꯃꯌꯥꯝ ꯉꯁꯤꯗꯤ ꯉꯥꯔꯤ ꯑꯣꯏꯅ ꯆꯥꯔꯦ ꯉꯥꯔꯤ ꯊꯨꯝꯌꯥꯛꯄꯤ ꯚꯖꯥ ꯇꯧꯔꯦ ꯃꯌꯥꯝ ꯆꯝꯐꯨꯠꯁꯦ ꯆꯥꯃꯤꯟꯅꯁꯤ ꯆꯝꯐꯨꯠꯁꯦ ꯆꯥꯁꯤ ꯃꯌꯥꯝ ꯍꯪꯒꯥꯝ ꯊꯣꯡꯕ ꯆꯥꯁꯤ ꯍꯪꯒꯥꯝ ꯍꯥꯟꯅ ꯆꯥꯍꯧꯗ꯭ꯔꯗꯤ ꯏꯪꯗ꯭ꯔꯗꯤ ꯍꯥꯎꯏ ꯌꯥꯝ ꯍꯥꯎꯏ ꯐꯖꯅ ꯍꯥꯎꯏ ꯍꯪꯒꯥꯝ ꯂꯣꯏꯁꯤꯜꯂꯛꯄ ꯁꯤꯡꯖꯨ ꯍꯪꯒꯥꯝ ꯍꯥꯔ ꯃꯌꯥꯝ ꯍꯪꯒꯥꯝ ꯊꯣꯡꯕꯁꯦ ꯌꯥꯝ ꯍꯥꯎꯏ ꯍꯪꯒꯥꯝꯁꯦ ꯑꯣꯝꯁꯥꯎꯕꯤ ꯆꯦꯡꯒꯨꯞ ꯍꯥꯞꯄꯒ ꯉꯥꯔꯤꯁꯦ ꯚꯖꯥ ꯇꯧꯔꯗꯤ ꯍꯥꯎꯏ ꯐꯨꯜ ꯀꯣꯕꯤꯒ ꯃꯣꯇꯣꯔ
Merci Satina. 가져오지 쌍리 패하고 생원대 써야 돼. 그냥 가져오지 써야 얌 짜자 되구나. 좋다. 잡있잖아. 짜자 돼. 그냥 이렇게 Kilo menang. Kadang atau salah orang mana. Ada lo itu salah napta.
ꯃꯌꯥꯝ ꯃꯊꯦꯜ ꯃꯀꯣꯏ ꯊꯣꯡꯗꯨꯅ ꯕ꯭ꯂꯣꯛ ꯑꯃ ꯁꯦꯝꯕ ꯀꯥꯏꯁꯦ ꯁꯛꯇꯅ ꯑꯣꯏ ꯃꯌꯥꯝ ꯑꯋꯥꯕ ꯈꯪꯃꯤꯟꯅꯁꯤ ꯃꯌꯥꯝꯅ ꯅꯨꯡꯁꯤꯕꯤꯗꯨꯅ ꯑꯩꯒꯤ ꯆꯦꯅꯦꯜꯁꯤꯕꯨ ꯁꯕꯁꯀ꯭ꯔꯥꯏꯕ ꯇꯧꯕꯤꯌꯣ ꯃꯌꯥꯝꯒꯤ ꯁꯦꯕꯥ ꯐꯪꯍꯟꯕꯤꯌꯣ ꯑꯩꯅ ꯀꯩꯅꯣ ꯄꯥꯏꯅꯕ ꯀꯦꯃꯦꯔꯥ ꯄꯥꯏꯅꯕ ꯂꯩꯖꯗꯦ ꯑꯉꯥꯡꯗꯨꯅ ꯄꯥꯏꯕꯤꯔꯝꯃ ꯑꯉꯥꯡꯗꯨꯁꯨ ꯁ꯭ꯀꯨꯜ ꯆꯠꯄꯅꯤꯅ ꯄꯥꯏꯅꯕꯅꯤ ꯏꯊꯟꯇ ꯗꯁꯥ ꯇꯧ ꯇꯧꯔꯤꯅꯤ ꯃꯌꯥꯝ ꯁꯤꯡꯉꯥꯔꯤꯒ ꯊꯝꯃꯒ ꯍꯣꯔꯦꯟ ꯆꯥꯔꯒ ꯒꯥꯖꯔꯁꯦ ꯄꯥꯝꯗꯤ ꯄꯥꯝꯃꯦꯕ ꯆꯥꯕ ꯌꯥꯗꯕ ꯃꯔꯝ ꯑꯃ ꯂꯩ ꯆꯥꯗꯦ ꯑꯩꯅ ꯉꯁꯤ ꯃꯦꯁ ꯀꯨꯝꯕꯅꯤ ꯊꯣꯡꯉꯤꯁꯦ ꯄꯨꯝꯅꯃꯛꯀꯤ ꯊꯣꯡ ꯂꯣꯏꯔꯒ ꯄꯤꯖꯔꯝꯃꯒ ꯆꯥꯔꯤꯅꯤ ꯕꯣꯔꯥ ꯌꯥꯝ ꯍꯥꯎꯋꯤ ꯈꯥꯖꯤꯡ ꯌꯥꯎꯕꯗꯨ ꯃꯌꯥꯝ ꯑꯔꯣꯏꯕꯁꯦ ꯀꯥꯡꯉꯧꯒ ꯇꯧꯁꯜꯂ ꯆꯥꯔꯦ
yam hao nó xịn hơn. Bỏ ra hậu đen. Yam cay. Mẹ mấy ngày xí chay sẽ thịt yam nha. Hậu cái lối hậu. Xin đây.
ꯃꯌꯥꯝ ꯉꯁꯤꯒꯤ ꯑꯣꯏꯅꯗꯤ ꯃꯇꯥꯡꯁꯤꯗ ꯂꯣꯏꯁꯤꯟꯖꯔꯒꯦ. ꯃꯌꯥꯝ ꯀꯥꯏꯅꯔꯁꯤ ꯃꯇꯥꯡ ꯑꯁꯤꯗ. ꯃꯊꯪꯒꯤ ꯕ꯭ꯂꯣꯛꯇ ꯑꯣꯏꯅ ꯎꯅꯔꯁꯤ. ꯉꯁꯤꯒꯤ ꯑꯣꯏꯅ ꯕꯥꯏ.